ꯑꯥꯀꯥꯁꯕꯥꯅꯤ ꯏꯝꯐꯥꯜ, ꯃꯣꯏꯔꯥꯡꯊꯦꯝ ꯌꯥꯏꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌ ꯑꯁꯤꯗ ꯅꯣꯡ ꯂꯦꯞꯇꯅ ꯆꯨꯕꯗꯒꯤ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯅꯨꯡ ꯗꯂꯥꯟ ꯃꯄꯥꯗ ꯉꯁꯤ ꯑꯌꯨꯛ ꯆꯤꯡ ꯅꯤꯡꯈꯥꯏꯕꯗꯒꯤ ꯂꯝꯕꯤ ꯆꯠꯊꯣꯛ ꯆꯠꯁꯤꯟꯗ ꯑꯄꯟꯕ ꯊꯣꯛꯂꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯔꯣꯍꯇꯥꯁ ꯖꯤꯂꯥꯗ ꯂꯨꯄꯥ ꯀꯣꯇꯤ 48,520 ꯍꯦꯟꯕꯒꯤ ꯆꯥꯎꯈꯠ ꯊꯧꯔꯥꯡꯒꯤ ꯄ꯭ꯔꯣꯖꯦꯛ ꯀꯌꯥ ꯁꯪꯒꯥꯈꯤ, ꯈꯔꯒꯤꯅ ꯎꯔꯦꯞ ꯎꯌꯨꯡ ꯇꯝꯈꯤ꯫ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯉꯁꯤ ꯖꯝꯃꯨ ꯀꯥꯁꯃꯤꯔꯒꯤ ꯄꯨꯟꯁꯇ ꯆꯠꯇꯨꯅ ꯃꯐꯝ ꯑꯗꯨꯒꯤ ꯍꯧꯖꯤꯛ ꯑꯣꯏꯔꯤꯕ ꯐꯤꯕꯝꯁꯤꯡ ꯌꯦꯡꯁꯤꯟꯈ꯭ꯔꯦ ꯑꯃꯁꯨꯡ ꯉꯥꯛꯁꯦꯜ ꯃꯟꯇ꯭ꯔꯤ ꯔꯥꯖꯅꯥꯊ ꯁꯤꯡꯅ ꯍꯥꯏꯔꯤ, ꯂꯩꯕꯥꯛ ꯑꯁꯤꯅ fifth generation stealth fighter jet AMCAꯒꯤ prototype ꯃꯉꯥ ꯁꯥꯅꯕ ꯄꯥꯟꯗꯝ ꯊꯝꯂꯤ꯫ ꯔꯥꯖ꯭ꯌ ꯑꯁꯤꯗ ꯍꯧꯈꯤꯕ ꯅꯨꯃꯤꯠ ꯈꯔꯅꯤ ꯑꯁꯤꯗ ꯅꯣꯡ ꯂꯦꯞꯇꯅ ꯆꯨꯕꯗꯒꯤ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯀꯦ ꯁꯤꯅꯥꯝ ꯑꯃꯗꯤ ꯁꯦꯖꯥꯡ ꯈꯨꯜꯒꯤ ꯃꯔꯛꯇ ꯂꯩꯕ ꯅꯨꯡ ꯗꯂꯥꯜ ꯃꯄꯥꯗ ꯉꯁꯤ ꯑꯌꯨꯛ ꯆꯤꯡ ꯅꯤꯡꯈꯥꯏꯕꯗꯒꯤ ꯂꯝꯕꯤ ꯆꯠꯊꯣꯛ ꯆꯠꯁꯤꯟꯗ ꯆꯥꯎꯅ ꯑꯄꯟꯕ ꯊꯣꯛꯂꯦ꯫ ꯂꯝꯕꯤ ꯁꯦꯝꯕꯒꯤ ꯊꯕꯛ ꯄꯥꯏꯔꯤꯕ ꯒꯅꯄꯇꯤ ꯀꯝꯄꯅꯤ ꯀꯥꯡꯕꯨꯅ ꯂꯝꯕꯤ ꯁꯦꯡꯗꯣꯛꯄꯒꯤ ꯊꯕꯛ ꯀꯟꯅ ꯆꯠꯊꯔꯤ꯫ ꯃꯦꯠ ꯗꯤꯄꯥꯔꯠꯃꯦꯟꯠꯅ ꯇꯃꯦꯡꯂꯣꯡ ꯑꯃꯁꯨꯡ ꯁꯦꯅꯥꯄꯇꯤ ꯖꯤꯂꯥꯗ ꯑꯀꯟꯕ ꯅꯨꯡꯁꯤꯠ ꯌꯥꯎꯅ ꯅꯣꯡ ꯀꯟꯅ ꯆꯨꯒꯅꯤ ꯍꯥꯏꯅ ꯂꯥꯎꯊꯣꯛꯈ꯭ꯔꯕ ꯃꯇꯨꯡ ꯍꯧꯖꯤꯛꯁꯨ ꯖꯤꯂꯥ ꯑꯁꯤ ꯌꯥꯎꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯌꯥꯏ ꯑꯣꯏꯔꯞ ꯆꯥꯡꯗ ꯅꯣꯡ ꯆꯨꯔꯤ꯫ ꯇꯃꯦꯡꯂꯣꯡ ꯖꯤꯂꯥꯗꯗꯤ ꯅꯨꯡꯁꯤꯠ ꯁꯤꯠꯄꯒꯤ ꯆꯥꯡ ꯇꯞꯅ ꯇꯞꯅ ꯍꯦꯟꯒꯠꯂꯛꯂꯤ ꯍꯥꯏꯔꯤ꯫ ꯃꯁꯤꯒ ꯃꯔꯤ ꯂꯩꯅꯅ ꯇꯃꯦꯡꯂꯣꯡ, ꯁꯦꯅꯥꯄꯇꯤ ꯑꯃꯁꯨꯡ ꯀꯥꯡꯄꯣꯛꯄꯤ ꯖꯤꯂꯥꯁꯤꯡꯗ ꯗꯤꯁꯇ꯭ꯔꯤꯛ ꯑꯦꯗꯃꯤꯅꯤꯁꯇ꯭ꯔꯦꯁꯟꯅ ꯄꯥꯝꯗꯕ ꯊꯧꯗꯣꯛꯁꯤꯡ ꯊꯣꯔꯛꯄ ꯊꯦꯡꯅꯅꯕ ꯇꯉꯥꯏꯐꯗꯕ ꯊꯕꯛꯁꯤꯡ ꯄꯥꯏꯈꯠꯄ ꯍꯧꯔꯦ꯫ ꯖꯤꯂꯥꯁꯤꯡ ꯑꯁꯤꯒꯤ ꯃꯤꯌꯥꯝꯅ ꯌꯥꯔꯤꯕ ꯃꯈꯩ ꯌꯨꯝꯗꯒꯤ ꯆꯠꯊꯣꯛꯇꯅ ꯑꯃꯁꯨꯡ ꯁꯥꯐꯒꯗꯕ ꯃꯐꯝꯁꯤꯡꯗ ꯂꯩꯅꯕ ꯈꯪꯍꯜꯂꯤ꯫ ꯃꯔꯛ ꯑꯁꯤꯗ ꯃꯦꯇꯤꯑꯣꯔꯣꯂꯣꯖꯤꯀꯦꯜ ꯁꯦꯟꯇꯔ ꯏꯝꯐꯥꯜꯒꯤ ꯄꯥꯎ ꯃꯇꯨꯡ ꯏꯟꯅ ꯀꯥꯝꯖꯣꯡ ꯖꯤꯂꯥꯗ ꯉꯁꯤ ꯑꯌꯨꯛ ꯅꯣꯡ ꯆꯨꯕꯒꯤ ꯆꯥꯡ ꯃꯤꯂꯤꯃꯤꯇꯔ 106 ꯌꯧꯈꯤ꯫ ꯎꯈ꯭ꯔꯨꯜ ꯖꯤꯂꯥꯗ ꯃꯤꯂꯤꯃꯤꯇꯔ 83.5, ꯇꯃꯦꯡꯂꯣꯡ ꯖꯤꯂꯥꯗ ꯃꯤꯂꯤꯃꯤꯇꯔ 60.8, ꯁꯦꯅꯥꯄꯇꯤꯗ ꯃꯤꯂꯤꯃꯤꯇꯔ 52.1, ꯏꯝꯐꯥꯜꯗ ꯃꯤꯂꯤꯃꯤꯇꯔ 33ꯗꯒꯤ 40 ꯐꯥꯎꯕ, ꯊꯧꯕꯥꯜꯗ ꯃꯤꯂꯤꯃꯤꯇꯔ 36.2, ꯕꯤꯁꯅꯨꯄꯨꯔꯗ ꯃꯤꯂꯤꯃꯤꯇꯔ 24.4ꯒꯤ ꯆꯥꯡꯗ ꯅꯣꯡ ꯆꯨꯈꯤ꯫ ꯒꯣꯚꯔꯟꯃꯦꯟꯠ ꯍꯤꯟꯗꯤ ꯇꯤꯆꯔꯁ ꯇ꯭ꯔꯦꯅꯤꯡ ꯀꯣꯂꯦꯖ ꯏꯝꯐꯥꯜꯒꯤ ꯃꯜꯇꯤꯄꯔꯄꯁ ꯍꯣꯜꯗ ꯉꯁꯤ ꯀ꯭ꯋꯦꯁꯟ ꯁꯦꯝꯕ ꯑꯃꯁꯨꯡ ꯑꯟꯁꯥꯔ ꯁ꯭ꯀ꯭ꯔꯤꯞ ꯃꯇꯧ ꯀꯔꯝꯅ ꯆꯦꯛ ꯇꯧꯒꯗꯒꯦ ꯍꯥꯏꯕꯒꯤ ꯃꯇꯥꯡꯗ ꯅꯣꯡꯃꯒꯤ ꯑꯣꯏꯕ ꯔꯥꯖ꯭ꯌ ꯊꯥꯛꯀꯤ ꯋꯥꯔꯛꯁꯣꯞ ꯑꯃ ꯄꯥꯡꯊꯣꯛꯂꯤ꯫ ꯋꯥꯔꯛꯁꯣꯞ ꯑꯁꯤ ꯒꯣꯚꯔꯟꯃꯦꯟꯠ ꯍꯤꯟꯗꯤ ꯇꯤꯆꯔꯁ ꯇ꯭ꯔꯦꯅꯤꯡ ꯀꯣꯂꯦꯖꯀꯤ ꯏꯟꯇꯔꯅꯦꯜ ꯀ꯭ꯋꯥꯂꯤꯇꯤ ꯑꯦꯁꯨꯔꯦꯟꯁ ꯁꯦꯜꯅ ꯁꯤꯟꯕꯅꯤ꯫ ꯋꯥꯔꯛꯁꯣꯞ ꯑꯁꯤꯗ ꯑꯈꯪ ꯑꯍꯩ ꯀꯌꯥꯅ ꯇꯦꯛꯅꯤꯀꯦꯜ ꯁꯦꯁꯟ ꯑꯅꯤ ꯊꯣꯛꯅ ꯄꯥꯡꯊꯣꯛꯀꯅꯤ꯫ ꯋꯥꯔꯛꯁꯣꯞ ꯑꯁꯤꯗ ꯃꯅꯤꯄꯨꯔ ꯌꯨꯅꯤꯚꯔꯁꯤꯇꯤꯒꯤ ꯏꯪꯂꯤꯁ ꯑꯦꯟ ꯀꯜꯆꯔꯦꯜ ꯁ꯭ꯇꯗꯤꯖꯀꯤ ꯍꯦꯗ ꯄ꯭ꯔꯣꯐꯦꯁꯔ ꯏꯔꯣꯡ ꯒꯝꯚꯤꯔ ꯁꯤꯡ, ꯒꯚꯔꯟꯃꯦꯟꯠ ꯍꯤꯟꯗꯤ ꯇꯤꯆꯔꯁ ꯇ꯭ꯔꯦꯅꯤꯡ ꯀꯣꯂꯦꯖꯀꯤ ꯄ꯭ꯔꯤꯟꯁꯤꯄꯥꯜ Th ꯑꯁꯥ ꯁꯤꯟꯍꯥ ꯌꯥꯎꯅ ꯇꯣꯉꯥꯟ ꯇꯣꯉꯥꯟꯕ ꯑꯣꯖꯥ ꯀꯌꯥꯅ ꯁꯔꯨꯛ ꯌꯥꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯔꯣꯍꯇꯥꯁ ꯖꯤꯂꯥꯒꯤ ꯕꯤꯀ꯭ꯔꯝꯒꯟꯖꯗ ꯂꯨꯄꯥ ꯀꯣꯇꯤ 48,520 ꯍꯦꯟꯕꯒꯤ ꯆꯥꯎꯈꯠ ꯊꯧꯔꯥꯡꯒꯤ ꯄ꯭ꯔꯣꯖꯦꯛ ꯀꯌꯥ ꯁꯪꯒꯥꯈꯤ, ꯈꯔꯒꯤꯅ ꯎꯔꯦꯞ ꯎꯌꯨꯡ ꯇꯝꯈꯤ꯫ ꯄ꯭ꯔꯣꯖꯦꯛꯁꯤꯡ ꯑꯗꯨꯒꯤ ꯃꯅꯨꯡꯗ ꯂꯨꯄꯥ ꯀꯣꯇꯤ 5,550 ꯔꯣꯝ ꯆꯪꯅ ꯁꯦꯝꯒꯠꯄ ꯅꯦꯁꯅꯦꯜ ꯍꯥꯏꯋꯦ 22ꯒꯤ ꯁꯔꯨꯛꯇ ꯂꯩꯕ ꯄꯠꯅꯥ ꯒꯌꯥ ꯙꯣꯕꯤꯒꯤ ꯂꯦꯟ ꯃꯔꯤ ꯂꯩꯕ ꯂꯝꯕꯤ, ꯂꯨꯄꯥ ꯀꯣꯇꯤ 249 ꯍꯦꯟꯅ ꯆꯪꯅ ꯄꯥꯏꯈꯠꯄ ꯅꯦꯁꯅꯦꯜ ꯍꯥꯏꯋꯦ 27ꯀꯤ ꯒꯣꯄꯥꯜꯒꯟꯖ ꯇꯥꯎꯟꯗ ꯁꯦꯝꯒꯠꯄ ꯂꯦꯟ ꯃꯔꯤ ꯂꯩꯕ ꯏꯂꯤꯚꯦꯇꯦꯗ ꯍꯥꯏꯋꯦ, ꯂꯨꯄꯥ ꯀꯣꯇꯤ 1,330 ꯆꯪꯅ ꯄꯥꯏꯈꯠꯄ ꯁꯣꯟ ꯅꯒꯔꯒꯤ ꯃꯣꯍꯝꯃꯗꯒꯟꯖ ꯐꯥꯎꯕꯒꯤ ꯑꯍꯨꯝꯁꯨꯕ ꯔꯦꯜ ꯂꯥꯏꯟ ꯌꯥꯎꯔꯤ꯫ ꯃꯤꯌꯥꯝꯒꯤ ꯃꯤꯐꯝꯗ ꯋꯥ ꯉꯥꯡꯂꯗꯨꯅ ꯁ꯭ꯔꯤ ꯃꯣꯗꯤꯅ ꯍꯥꯏ꯫ आज मुझे इस पवित्र भूमि पर बिहार के विकास को नई गति देने का सौभाग्य मिला है। यहाँ करीब करीब 50,000 करोड़ रुपए से ज्यादा की परियोजनाओं का लोकार्पण और शिलान्यास हुआ है। आप सब बड़ी संख्या में हमें आशीर्वाद देने आए हैं। आपका ये स्नेह, बिहार का ये प्यार, मैं इसे हमेशा सर आंखों पर रखता हूं। ꯇꯨꯡꯗ ꯁ꯭ꯔꯤ ꯃꯣꯗꯤꯅ ꯉꯁꯤ ꯅꯨꯡꯊꯤꯜ ꯎꯠꯇꯔ ꯄ꯭ꯔꯗꯦꯁꯀꯤ ꯀꯥꯟꯄꯨꯔꯗ ꯂꯨꯄꯥ ꯀꯣꯇꯤ 47,600 ꯂꯣꯝꯒꯤ ꯆꯥꯎꯈꯠ ꯊꯧꯔꯥꯡꯒꯤ ꯄ꯭ꯔꯣꯖꯦꯛ ꯀꯌꯥ ꯎꯔꯦꯞ ꯎꯌꯨꯡ ꯇꯝꯒꯅꯤ, ꯈꯔꯒꯤꯅ ꯁꯪꯒꯥꯒꯅꯤ꯫ ꯄ꯭ꯔꯣꯖꯦꯛꯁꯤꯡ ꯑꯁꯤꯅ ꯃꯐꯝ ꯑꯗꯨꯒꯤ ꯏꯟꯐ꯭ꯔꯥꯁ꯭ꯇ꯭ꯔꯛꯆꯔ ꯑꯃꯁꯨꯡ ꯂꯝꯕꯤ ꯊꯣꯡꯒꯤ ꯐꯤꯕꯝ ꯐꯒꯠꯍꯟꯕ ꯉꯝꯂꯒꯅꯤ꯫ ꯁ꯭ꯔꯤ ꯃꯣꯗꯤꯅ ꯆꯟꯗ꯭ꯔꯁꯦꯈꯔ ꯑꯖꯥꯗ ꯌꯨꯅꯤꯚꯔꯁꯤꯇꯤ ꯑꯣꯐ ꯑꯦꯒ꯭ꯔꯤꯀꯜꯆꯔ ꯑꯦꯟ ꯇꯦꯛꯅꯣꯂꯣꯖꯤꯒꯤ ꯒ꯭ꯔꯥꯎꯟꯗ ꯄꯥꯡꯊꯣꯛꯀꯗꯕ ꯃꯤꯌꯥꯝꯒꯤ ꯃꯤꯐꯝꯗ ꯋꯥ ꯉꯥꯡꯒꯅꯤ꯫ ꯃꯍꯥꯛꯀꯤ ꯈꯣꯡꯆꯠ ꯃꯅꯨꯡꯗ ꯄ꯭ꯔꯙꯥꯟ ꯃꯟꯇ꯭ꯔꯤꯅ ꯂꯨꯄꯥ ꯀꯣꯇꯤ 2,120 ꯍꯦꯟꯅ ꯆꯪꯅ ꯄꯥꯏꯈꯠꯂꯤꯕ ꯆꯨꯅꯤꯒꯟꯖ ꯃꯦꯇ꯭ꯔꯣ ꯁ꯭ꯇꯦꯁꯟꯗꯒꯤ ꯀꯥꯟꯄꯨꯔ ꯁꯦꯟꯇ꯭ꯔꯦꯜ ꯃꯦꯇ꯭ꯔꯣ ꯁ꯭ꯇꯦꯁꯟ ꯐꯥꯎꯕꯒꯤ ꯁꯔꯨꯛꯇ ꯄꯥꯏꯈꯠꯂꯤꯕ ꯀꯥꯟꯄꯨꯔ ꯃꯦꯇ꯭ꯔꯣ ꯔꯦꯜ ꯄ꯭ꯔꯣꯖꯦꯛ ꯁꯪꯒꯥꯒꯅꯤ꯫ ꯃꯁꯤꯒꯤ ꯇꯨꯡꯗ ꯂꯨꯄꯥ ꯀꯣꯇꯤ 8,300 ꯔꯣꯝ ꯆꯪꯅ ꯄꯥꯏꯈꯠꯄ ꯃꯦꯒꯥꯋꯥꯠ 660 ꯄꯨꯊꯣꯛꯀꯗꯕ ꯄꯪꯀꯤ ꯊꯔꯃꯦꯜ ꯄꯥꯋꯔ ꯑꯦꯛꯁꯇꯦꯟꯁꯟ ꯄ꯭ꯔꯣꯖꯦꯛꯁꯨ ꯁꯪꯒꯥꯒꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯉꯁꯤ ꯖꯝꯃꯨ ꯀꯥꯁꯃꯤꯔꯒꯤ ꯄꯨꯟꯁꯇ ꯆꯠꯇꯨꯅ ꯄꯥꯀꯤꯁꯇꯥꯟꯅ ꯆꯠꯊꯔꯛꯈꯤꯕ ꯕꯣꯝꯒꯤ ꯑꯦꯇꯦꯛꯇ ꯁꯣꯛꯂꯕ ꯃꯤꯑꯣꯏꯁꯤꯡ ꯑꯃꯁꯨꯡ ꯃꯐꯝ ꯑꯗꯨꯒꯤ ꯍꯧꯖꯤꯛ ꯑꯣꯏꯔꯤꯕ ꯐꯤꯕꯝꯁꯤꯡ ꯌꯦꯡꯁꯤꯟꯈ꯭ꯔꯦ꯫ ꯁ꯭ꯔꯤ ꯁꯥꯍꯅ ꯉꯁꯤ ꯄꯨꯟꯁ ꯁꯍꯔꯒꯤ ꯃꯅꯨꯡ ꯍꯟꯖꯤꯟꯕ ꯃꯐꯝꯗ ꯂꯩꯕ ꯈꯥꯅꯦꯇꯥꯔꯗ ꯃꯊꯧ ꯇꯧꯔꯤꯕ BSF ꯖꯋꯥꯟꯁꯤꯡꯒ ꯎꯅꯗꯨꯅ ꯋꯥꯔꯤ ꯁꯥꯟꯅꯒꯅꯤ꯫ ꯃꯍꯥꯛꯅ ꯍꯟꯗꯛ ꯄꯥꯀꯤꯁꯇꯥꯟꯅ ꯂꯥꯟꯗꯥꯔꯛꯄꯗ ꯂꯩꯈꯤꯗ꯭ꯔꯕꯁꯤꯡꯒꯤ ꯏꯃꯨꯡ ꯃꯅꯨꯡꯒꯤ ꯃꯤꯑꯣꯏꯁꯤꯡꯗ ꯑꯦꯄꯣꯏꯟꯠꯃꯦꯟꯠ ꯂꯦꯇꯔꯁꯤꯡ ꯌꯦꯟꯊꯣꯛꯀꯅꯤ ꯑꯃꯁꯨꯡ ꯏꯃꯨꯡ ꯃꯅꯨꯡꯒꯤ ꯑꯋꯥꯕ ꯌꯦꯡꯗꯨꯅ ꯄꯥꯏꯈꯠꯄ ꯌꯥꯕ ꯊꯕꯛꯁꯤꯡꯁꯨ ꯄꯥꯏꯈꯠꯀꯅꯤ ꯑꯃꯁꯨꯡ ꯃꯈꯣꯏꯗ ꯄꯤꯕ ꯌꯥꯕ ꯈꯨꯗꯣꯡꯆꯥꯕꯁꯤꯡ ꯄꯤꯒꯅꯤ꯫ ꯄꯟꯕ ꯌꯥꯏ, ꯒ꯭ꯔꯤꯍ ꯃꯟꯇ꯭ꯔꯤ ꯅꯨꯃꯤꯠ ꯅꯤꯅꯤꯒꯤ ꯈꯣꯡꯆꯠꯇ ꯉꯔꯥꯡ ꯖꯝꯃꯨꯗ ꯊꯨꯡꯈꯤ꯫ ꯃꯍꯥꯛꯄꯨ ꯖꯝꯃꯨ ꯀꯥꯁꯃꯤꯔꯒꯤ ꯎꯄ ꯔꯥꯖ꯭ꯌꯄꯥꯜ ꯃꯅꯣꯖ ꯁꯤꯟꯍꯥ ꯑꯃꯁꯨꯡ ꯑꯇꯩ ꯃꯀꯣꯛ ꯊꯣꯡꯕ ꯑꯣꯐꯤꯁꯤꯌꯦꯜꯁꯤꯡꯅ ꯇꯔꯥꯝꯅ ꯑꯣꯛꯈꯤ꯫ ꯇꯨꯡꯗ ꯒ꯭ꯔꯤꯍ ꯃꯟꯇ꯭ꯔꯤꯅ ꯁꯚꯥꯄꯇꯤ ꯑꯣꯏꯗꯨꯅ ꯖꯝꯃꯨ ꯀꯥꯁꯃꯤꯔꯒꯤ ꯉꯥꯛꯁꯦꯜꯒ ꯃꯔꯤ ꯂꯩꯅꯅ ꯌꯦꯡꯁꯤꯟꯅꯕ ꯑꯋꯥꯡꯕ ꯊꯥꯛꯀꯤ ꯃꯤꯐꯝ ꯄꯥꯡꯊꯣꯛꯈꯤ꯫ ꯆꯍꯤ ꯑꯁꯤꯒꯤ ꯖꯨꯂꯥꯏ 3ꯗꯒꯤ ꯍꯧꯗꯨꯅ ꯄꯥꯡꯊꯣꯛꯀꯗꯧꯔꯤꯕ ꯑꯃꯔꯅꯥꯊ ꯖꯇ꯭ꯔꯥꯒ ꯃꯔꯤ ꯂꯩꯅꯅ ꯁꯦꯝ ꯁꯥꯔꯤꯕ ꯑꯃꯁꯨꯡ ꯉꯥꯛꯁꯦꯜꯒꯤ ꯂꯧꯈꯠꯂꯤꯕ ꯆꯦꯛꯁꯤꯟ ꯊꯧꯔꯥꯡꯁꯤꯡꯁꯨ ꯒ꯭ꯔꯤꯍ ꯃꯟꯇ꯭ꯔꯤꯅ ꯌꯦꯡꯁꯤꯟꯈꯤ꯫ ꯉꯥꯛꯁꯦꯜ ꯃꯟꯇ꯭ꯔꯤ ꯔꯥꯖꯅꯥꯊ ꯁꯤꯡꯅ ꯍꯥꯏꯔꯤ, ꯂꯩꯕꯥꯛ ꯑꯁꯤꯅ fifth generation stealth fighter jet advanced medium combat aircraftꯀꯤ prototype ꯃꯉꯥ ꯁꯥꯅꯕ ꯄꯥꯟꯗꯝ ꯊꯝꯂꯤ꯫ ꯋꯥꯐꯝ ꯑꯁꯤ ꯅ꯭ꯌꯨ ꯗꯤꯜꯂꯤꯗ ꯉꯔꯥꯡ ꯄꯥꯡꯊꯣꯛꯈꯤꯕ CII business ꯁꯃꯤꯠꯇ ꯃꯟꯇ꯭ꯔꯤꯅ ꯐꯣꯡꯗꯣꯛꯈꯤꯕꯅꯤ꯫ ꯁ꯭ꯔꯤ ꯔꯥꯖꯅꯥꯊꯅ ꯍꯥꯏ, AMCA education model ꯑꯁꯤꯒꯤ ꯃꯇꯦꯡꯅ ꯂꯅꯥꯏꯒꯤ ꯑꯃꯁꯨꯡ ꯄꯕ꯭ꯂꯤꯛ ꯁꯦꯛꯇꯔ ꯀꯝꯄꯅꯤꯁꯤꯡꯅ ꯑꯍꯥꯟꯕ ꯑꯣꯏꯅ ꯃꯦꯒꯥ ꯗꯤꯐꯦꯟꯁ ꯄ꯭ꯔꯣꯖꯦꯛ ꯑꯁꯤꯗ ꯌꯥꯎꯅꯕꯒꯤ ꯈꯨꯗꯣꯡꯆꯥꯕ ꯑꯃꯁꯨ ꯐꯪꯍꯜꯂꯒꯅꯤ꯫ ꯉꯥꯛꯁꯦꯜ ꯃꯟꯇ꯭ꯔꯥꯂꯌꯅ ꯐꯥꯏꯇꯔ ꯖꯦꯠ ꯑꯁꯤꯒꯤ ꯁꯥꯕꯒꯤ ꯃꯑꯣꯡ ꯃꯇꯧ ꯑꯃꯁꯨꯡ ꯀꯔꯝꯅ ꯄꯨꯊꯣꯛꯀꯗꯒꯦ ꯍꯥꯏꯕꯒꯤ ꯃꯇꯥꯡꯗ ꯈꯪꯍꯟꯕ ꯂꯣꯏꯈ꯭ꯔꯦ꯫ ꯐꯥꯏꯇꯔ ꯖꯦꯠ ꯑꯁꯤ ꯍꯤꯟꯗꯨꯁꯇꯥꯟ ꯑꯦꯔꯣꯅꯣꯇꯤꯛ ꯂꯤꯃꯤꯇꯦꯗ ꯑꯃꯁꯨꯡ ꯄ꯭ꯔꯥꯏꯚꯦꯠ ꯁꯦꯛꯇꯔꯁꯤꯡꯒꯤ ꯈꯨꯠꯁꯝꯅꯗꯨꯅ ꯁꯥꯒꯗꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯂꯨꯆꯤꯡꯕ ꯉꯥꯛꯁꯦꯜꯒ ꯃꯔꯤ ꯂꯩꯅꯕ ꯀꯦꯕꯤꯅꯦꯠ ꯀꯃꯤꯇꯤꯅ ꯐꯥꯏꯇꯔ ꯖꯦꯠ ꯄ꯭ꯔꯣꯒ꯭ꯔꯥꯝ ꯑꯁꯤꯒꯤ ꯑꯌꯥꯕ ꯃꯃꯥꯡ ꯆꯍꯤꯗ ꯄꯤꯈꯤꯕ ꯂꯩꯈ꯭ꯔꯕꯅꯤ꯫ ꯃꯄꯥꯟ ꯊꯧꯔꯝ ꯃꯟꯇ꯭ꯔꯤ ꯗꯣꯛꯇꯔ S ꯖꯣꯏꯁꯪꯀꯔꯅ ꯍꯥꯏꯔꯤ, ꯚꯥꯔꯠ ꯑꯃꯁꯨꯡ ꯅ꯭ꯌꯨ ꯖꯤꯂꯦꯟ ꯂꯩꯕꯥꯛ ꯑꯅꯤꯅ ꯇꯣꯉꯥꯟ ꯇꯣꯉꯥꯟꯕ ꯂꯝ ꯀꯌꯥꯗ ꯑꯐꯕ ꯃꯔꯤ ꯊꯝꯕ ꯉꯝꯂꯛꯂꯤ꯫ ꯋꯥꯐꯝ ꯑꯁꯤ ꯉꯔꯥꯡ ꯅ꯭ꯌꯨ ꯖꯤꯂꯦꯟꯒꯤ ꯎꯄ ꯄ꯭ꯔꯙꯥꯟ ꯃꯟꯇ꯭ꯔꯤ ꯑꯃꯁꯨꯡ ꯃꯄꯥꯟ ꯊꯧꯔꯝ ꯃꯟꯇ꯭ꯔꯤ ꯋꯤꯟꯁꯇꯟ ꯄꯤꯇꯔꯁꯀ ꯅ꯭ꯌꯨ ꯗꯤꯜꯂꯤꯗ ꯎꯅꯕꯗ ꯃꯟꯇ꯭ꯔꯤꯅ ꯐꯣꯡꯗꯣꯛꯈꯤꯕꯅꯤ꯫ ꯗꯣꯛꯇꯔ ꯖꯣꯏꯁꯪꯀꯔꯅ ꯍꯥꯏ, ꯅ꯭ꯌꯨ ꯖꯤꯂꯦꯟꯒꯤ ꯄ꯭ꯔꯙꯥꯟ ꯃꯟꯇ꯭ꯔꯤ ꯈ꯭ꯔꯤꯁꯇꯣꯐꯔ ꯂꯛꯁꯟꯅ ꯍꯟꯗꯛ ꯏꯀꯨꯏ ꯀꯨꯏꯗ꯭ꯔꯤꯉꯩꯗ ꯚꯥꯔꯠꯇ ꯂꯥꯛꯈꯤꯕ ꯈꯣꯡꯆꯠ ꯑꯗꯨ ꯌꯥꯝꯅ ꯃꯥꯏ ꯄꯥꯛꯄ ꯈꯣꯡꯆꯠ ꯑꯃꯅꯤ꯫ ꯈꯣꯡꯆꯠ ꯑꯗꯨꯗ ꯐ꯭ꯔꯤ ꯇ꯭ꯔꯦꯗ ꯑꯦꯒ꯭ꯔꯤꯃꯦꯟꯠꯀꯤ ꯃꯇꯥꯡꯗ ꯋꯥꯐꯝ ꯀꯌꯥ ꯈꯟꯅꯈꯤ ꯑꯃꯁꯨꯡ ꯌꯥꯅꯆꯦ ꯀꯌꯥꯁꯨ ꯁꯍꯤ ꯇꯧꯅꯈꯤ꯫ ꯃꯍꯥꯛꯅ ꯍꯥꯏ, ꯈꯣꯡꯆꯠ ꯑꯗꯨꯗ ꯌꯥꯅꯈꯤꯕ ꯑꯃꯁꯨꯡ ꯈꯟꯅꯈꯤꯕ ꯋꯥꯐꯝꯁꯤꯡ ꯊꯕꯛꯇ ꯑꯣꯟꯊꯣꯛꯄ ꯍꯥꯏꯕꯁꯤꯅ ꯍꯧꯖꯤꯛꯀꯤ ꯑꯣꯏꯅ ꯂꯩꯕꯥꯛ ꯑꯅꯤꯒꯤ ꯈ꯭ꯋꯥꯏꯗꯒꯤ ꯃꯔꯨꯑꯣꯏꯅ ꯇꯧꯒꯗꯕ ꯊꯧꯗꯥꯡꯅꯤ꯫ ꯗꯦꯜꯂꯤ ꯄꯨꯂꯤꯁꯅ ꯍꯥꯏꯔꯤ, ꯗꯦꯜꯂꯤꯗ ꯑꯥꯏꯟꯅ ꯌꯥꯗꯕ ꯃꯑꯣꯡꯗ ꯂꯩꯔꯝꯕ ꯕꯪꯒ꯭ꯂꯥꯗꯦꯁ ꯃꯆꯥ 900 ꯃꯁꯛ ꯈꯪꯗꯣꯛꯂꯦ ꯑꯃꯁꯨꯡ ꯆꯦ ꯆꯥꯡꯁꯤꯡ ꯀꯨꯞꯅ ꯌꯦꯡꯁꯤꯜꯂꯕ ꯃꯇꯨꯡ ꯃꯈꯣꯏ ꯃꯁꯥꯒꯤ ꯃꯔꯩꯕꯥꯛꯇ ꯍꯟꯈ꯭ꯔꯒꯅꯤ꯫ ꯗꯦꯜꯂꯤ ꯀ꯭ꯔꯥꯏꯝ ꯕ꯭ꯔꯥꯟꯆꯀꯤ ꯁ꯭ꯄꯦꯁꯤꯑꯦꯜ ꯀꯃꯥꯟꯗꯔ ꯑꯣꯐ ꯄꯨꯂꯤꯁ ꯗꯦꯕꯦꯁ ꯆꯟꯗ꯭ꯔ ꯁ꯭ꯔꯤꯕꯥꯁꯇꯕꯅ ꯍꯥꯏ, ꯄꯍꯜꯒꯥꯝ ꯇꯦꯔꯔ ꯑꯦꯇꯦꯛ ꯃꯇꯨꯡꯗ ꯆꯦ ꯆꯥꯡ ꯁꯨꯗꯕ ꯃꯤꯇꯣꯞꯁꯤꯡ ꯈꯪꯗꯣꯛꯇꯨꯅ ꯃꯁꯥꯒꯤ ꯃꯔꯝꯗ ꯍꯜꯍꯟꯈꯤꯕꯒꯤ ꯊꯕꯛ ꯈꯨꯃꯥꯡ ꯌꯥꯡꯅ ꯄꯥꯏꯈꯠꯂꯛꯂꯤ꯫ ꯍꯧꯈꯤꯕ ꯊꯥ 6 ꯑꯁꯤꯗ ꯗꯦꯜꯂꯤꯗꯒꯤ ꯃꯁꯥꯒꯤ ꯁꯛꯇꯥꯛ ꯆꯦ ꯌꯥꯎꯗꯕ ꯃꯤꯑꯣꯏ 700 ꯂꯣꯝ ꯕꯪꯒ꯭ꯂꯥꯗꯦꯁꯇ ꯍꯜꯍꯟꯈꯤꯕ ꯂꯩꯈ꯭ꯔꯦ꯫ ꯃꯁꯥꯒꯤ ꯁꯛꯇꯥꯛ ꯆꯦ ꯃꯇꯤꯛ ꯆꯥꯅ ꯂꯩꯇꯕ ꯕꯪꯒ꯭ꯂꯥꯗꯦꯁ ꯃꯆꯥꯁꯤꯡ ꯈꯪꯗꯣꯛꯄꯒꯤ ꯊꯕꯛ ꯑꯇꯣꯞꯄ ꯔꯥꯖ꯭ꯌꯁꯤꯡꯗꯁꯨ ꯀꯟꯅ ꯆꯠꯊꯔꯛꯂꯤ꯫ ꯍꯧꯈꯤꯕ ꯃꯇꯝ ꯈꯔ ꯑꯁꯤꯗ ꯗꯦꯜꯂꯤ, ꯍꯔꯤꯌꯥꯅꯥ, ꯔꯥꯖꯁꯊꯥꯟ, ꯒꯨꯖꯔꯥꯠ, ꯃꯍꯥꯔꯥꯁꯇ꯭ꯔ, ꯎꯠꯇꯔ ꯄ꯭ꯔꯗꯦꯁ ꯑꯃꯁꯨꯡ ꯒꯣꯋꯥꯗꯒꯤ ꯕꯪꯒ꯭ꯂꯥꯗꯦꯁ ꯃꯆꯥ ꯀꯌꯥ ꯃꯁꯛ ꯈꯪꯗꯣꯛꯄ ꯉꯝꯈꯤ꯫ ꯚꯥꯔꯠ ꯑꯃꯗꯤ ꯃꯪꯒꯣꯂꯤꯌꯥ ꯂꯩꯕꯥꯛ ꯑꯅꯤꯒꯤ ꯃꯤꯂꯤꯇꯔꯤ ꯑꯦꯛꯁꯔꯁꯥꯏꯖ ꯅꯣꯃꯦꯗꯤꯛ ꯏꯂꯤꯐꯦꯟꯠ ꯍꯌꯦꯡꯗꯒꯤ ꯍꯧꯗꯨꯅ ꯃꯊꯪ ꯊꯥꯒꯤ 13 ꯐꯥꯎꯕ ꯎꯂꯥꯟꯕꯇꯔꯗ ꯄꯥꯡꯊꯣꯛꯂꯒꯅꯤ꯫ ꯃꯁꯤꯅ ꯂꯩꯕꯥꯛ ꯑꯅꯤꯒꯤ ꯂꯥꯟꯃꯤꯁꯤꯡꯒꯤ ꯃꯔꯛꯇ ꯄꯨꯟꯅ ꯂꯥꯟꯊꯦꯡꯃꯤꯟꯅꯕꯗ ꯍꯦꯟꯅ ꯈꯨꯗꯣꯡꯆꯥꯍꯜꯂꯒꯅꯤ꯫ ꯇꯦꯔꯣꯔꯤꯖꯝ ꯃꯨꯊꯠꯅꯕ ꯚꯥꯔꯠꯅ ꯆꯪꯁꯤꯜꯂꯤꯕ ꯈꯣꯡꯖꯪꯕꯨ ꯈꯪꯍꯟꯅꯕ ꯂꯩꯕꯥꯛ ꯀꯌꯥꯗ ꯆꯠꯂꯤꯕ ꯚꯥꯔꯠꯀꯤ ꯃꯤꯍꯨꯠ ꯀꯥꯡꯕꯨꯁꯤꯡꯕꯨ ꯃꯥꯂꯦꯝꯒꯤ ꯂꯨꯆꯤꯡꯕ ꯀꯌꯥꯅ ꯍꯔꯥꯎ ꯇꯌꯥꯝꯅ ꯑꯣꯛꯂꯤ꯫ ꯇꯣꯉꯥꯟ ꯇꯣꯉꯥꯟꯕ ꯃꯤꯍꯨꯠ ꯀꯥꯡꯕꯨꯁꯤꯡꯅ ꯁꯥꯎꯊ ꯑꯐ꯭ꯔꯤꯀꯥ, ꯁꯤꯔꯥ ꯂꯤꯑꯣꯟ, ꯄꯅꯥꯃꯥ ꯑꯃꯁꯨꯡ ꯗꯦꯟꯃꯥꯔꯛꯅꯆꯤꯡꯕ ꯂꯩꯕꯥꯛꯁꯤꯡꯗ ꯉꯔꯥꯡ ꯊꯨꯡꯈ꯭ꯔꯦ꯫ ꯁꯥꯎꯊ ꯀꯣꯔꯤꯌꯥꯗ ꯆꯠꯊꯔꯤꯕ 26ꯁꯨꯕ ꯑꯦꯁꯤꯌꯥꯟ ꯑꯦꯊꯂꯦꯇꯤꯛꯁ ꯆꯦꯝꯄꯤꯌꯟꯁꯤꯞꯇ ꯚꯥꯔꯠꯅ ꯁꯅꯥꯒꯤ ꯇꯀꯃꯥꯟ ꯑꯍꯨꯝ ꯌꯥꯎꯅ ꯇꯀꯃꯥꯟ ꯇꯔꯨꯛ ꯂꯧꯔꯦ꯫ ꯑꯦꯊꯂꯦꯇꯤꯛꯁꯇ ꯖ꯭ꯌꯣꯇꯤ ꯌꯥꯔꯥꯖꯤ ꯑꯃꯁꯨꯡ ꯑꯕꯤꯅꯥꯁ ꯁꯕꯜꯅ ꯁꯅꯥꯒꯤ ꯇꯀꯃꯥꯟꯁꯤꯡ ꯂꯧꯈꯤ꯫ ꯁꯕꯜꯅ ꯅꯨꯄꯥꯒꯤ ꯃꯤꯇꯔ 3000ꯒꯤ ꯁ꯭ꯇꯤꯄꯜꯆꯦꯁ ꯂꯝꯖꯦꯜ ꯃꯤꯅꯤꯠ 8 ꯁꯦꯀꯦꯟ 20.92 ꯆꯦꯟꯗꯨꯅ ꯁꯅꯥꯒꯤ ꯇꯀꯃꯥꯟ ꯐꯪꯈꯤ꯫ ꯑꯣꯂꯤꯝꯄꯤꯛ ꯒꯦꯝꯁꯇ ꯑꯅꯤꯔꯛ ꯁꯔꯨꯛ ꯌꯥꯈ꯭ꯔꯕ ꯆꯍꯤ 36 ꯁꯨꯔꯕ ꯁꯕꯜꯅ ꯁ꯭ꯇꯤꯄꯜꯆꯦꯁꯇ ꯁꯅꯥꯒꯤ ꯇꯀꯃꯥꯟ ꯂꯧꯗꯨꯅ ꯑꯦꯁꯤꯌꯥꯟ ꯆꯦꯝꯄꯤꯌꯟ ꯑꯣꯏꯕ ꯉꯝꯈꯤꯕꯅꯤ꯫ ꯑꯔꯣꯏꯕꯗ ꯃꯔꯨꯑꯣꯏꯕ ꯄꯥꯎ ꯑꯃꯨꯛ꯫ ꯔꯥꯖ꯭ꯌ ꯑꯁꯤꯗ ꯅꯣꯡ ꯂꯦꯞꯇꯅ ꯆꯨꯕꯗꯒꯤ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯅꯨꯡ ꯗꯣꯂꯥꯟ ꯃꯄꯥꯗ ꯉꯁꯤ ꯑꯌꯨꯛ ꯆꯤꯡ ꯅꯤꯡꯈꯥꯏꯕꯗꯒꯤ ꯂꯝꯕꯤ ꯆꯠꯊꯣꯛ ꯆꯠꯁꯤꯟꯗ ꯑꯄꯟꯕ ꯊꯣꯛꯂꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯔꯣꯍꯇꯥꯛ ꯖꯤꯂꯥꯗ ꯂꯨꯄꯥ ꯀꯣꯇꯤ 48,520 ꯍꯦꯟꯕꯒꯤ ꯆꯥꯎꯈꯠ ꯊꯧꯔꯥꯡꯒꯤ ꯄ꯭ꯔꯣꯖꯦꯛ ꯀꯌꯥ ꯁꯪꯒꯥꯈꯤ꯫ ꯈꯔꯒꯤꯅ ꯎꯔꯦꯞ ꯎꯌꯨꯡ ꯇꯝꯈꯤ꯫ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯉꯁꯤ ꯖꯝꯃꯨ ꯀꯥꯁꯃꯤꯔꯒꯤ ꯄꯨꯟꯁꯇ ꯆꯠꯇꯨꯅ ꯃꯐꯝ ꯑꯗꯨꯒꯤ ꯍꯧꯖꯤꯛ ꯑꯣꯏꯔꯤꯕ ꯐꯤꯕꯝꯁꯤꯡ ꯌꯦꯡꯁꯤꯟꯈ꯭ꯔꯦ ꯑꯃꯁꯨꯡ ꯉꯥꯛꯁꯦꯜ ꯃꯟꯇ꯭ꯔꯤ ꯔꯥꯖꯅꯥꯊ ꯁꯤꯡꯅ ꯍꯥꯏꯔꯤ, ꯂꯩꯕꯥꯛ ꯑꯁꯤꯅ fifth generation stealth fighter jet AMCAꯒꯤ prototype ꯃꯉꯥ ꯁꯥꯅꯕ ꯄꯥꯟꯗꯝ ꯊꯝꯂꯤ꯫ ꯄꯥꯎ ꯂꯣꯏꯖꯔꯦ꯫